ꯆꯨꯔꯆꯥꯟꯄꯨꯔ ꯆꯠꯅꯕ ꯍꯣꯠꯅꯕꯗ ꯑꯩꯈꯣꯏꯒꯤ ꯐ꯭ꯔꯤ ꯃꯨꯚꯃꯦꯟ ꯐꯪꯉꯦꯅ ꯂꯥꯎꯊꯣꯛꯁꯨ ꯂꯥꯎꯊꯣꯛꯈ꯭ꯔꯦ꯫ ꯑꯗꯨꯕꯨ ꯆꯨꯔꯆꯥꯟꯄꯨꯔ ꯆꯠꯅꯕ ꯍꯣꯠꯅꯕꯗ ꯄꯤꯁꯀꯤ ꯈꯣꯡꯆꯠ ꯑꯃ ꯑꯩꯈꯣꯏ ꯁꯥꯏꯀ꯭ꯂꯤꯁ ꯑꯩꯈꯣꯏ ꯃꯥꯂꯦꯝ ꯊꯣꯉꯥꯝꯅ ꯆꯠꯄ ꯃꯇꯝꯗ ꯄꯨꯂꯤꯁꯀꯤ ꯑꯩꯈꯣꯏꯒꯤ ꯖꯤꯞꯁꯤ ꯑꯃꯅ ꯃꯍꯥꯛꯄꯨ ꯊꯠꯇꯨꯅ ꯆꯠꯄ ꯌꯥꯔꯣꯏꯗꯤ ꯌꯥꯔꯣꯏ ꯍꯥꯏꯕꯒꯤ ꯑꯀꯟꯕ ꯈꯣꯜꯂꯥꯎ ꯊꯥꯗꯈ꯭ꯔꯕ ꯃꯇꯨꯡꯗ ꯃꯍꯥꯛꯅꯁꯨ ꯆꯤꯐ ꯃꯤꯅꯤꯁꯇꯔꯅꯗꯤ ꯐ꯭ꯔꯤ ꯃꯨꯚꯃꯦꯟ ꯂꯩꯔꯦ, ꯆꯠꯄ ꯌꯥꯔꯅꯤ ꯍꯥꯏꯅ ꯐꯣꯡꯗꯣꯛꯂꯕ ꯃꯇꯝꯗ ꯃꯍꯥꯛꯁꯤ ꯑꯩꯈꯣꯏ ꯆꯠꯄ ꯌꯥꯈꯤꯗꯦ꯫ ꯆꯠꯄ ꯌꯥꯈꯤꯗꯕꯒꯤ ꯃꯑꯣꯡ ꯏꯟꯅ ꯍꯧꯖꯤꯛ ꯑꯩꯈꯣꯏꯒꯤ ꯊꯥ ꯑꯁꯤꯒꯤ 12ꯗꯒꯤ ꯑꯃꯨꯛ ꯍꯟꯅ ꯃꯅꯤꯄꯨꯔꯒꯤ ꯗꯤꯁꯇ꯭ꯔꯤꯛ 16ꯇ ꯆꯠꯇꯨꯅ ꯅꯨꯡꯁꯤ ꯆꯥꯟꯅꯕꯒꯤ ꯄꯥꯎꯖꯦꯜ ꯄꯨꯗꯨꯅ ꯆꯠꯅꯕ ꯍꯣꯠꯅꯔꯛꯄꯒꯤ ꯃꯅꯨꯡꯗ ꯆꯨꯔꯆꯥꯟꯄꯨꯔ ꯆꯠꯅꯕꯒꯤꯗꯃꯛ ꯆꯤꯐ ꯃꯤꯅꯤꯁꯇꯔꯗ ꯂꯝꯊꯥꯕꯤꯌꯨ ꯍꯥꯏꯖꯒꯅꯤ ꯍꯥꯏꯗꯨꯅ ꯑꯩꯈꯣꯏꯒꯤ ꯃꯥꯂꯦꯝ ꯊꯣꯉꯥꯝꯅ ꯑꯃꯁꯨ ꯑꯩꯈꯣꯏ ꯐꯣꯡꯗꯣꯔꯛꯏ꯫ ꯉꯔꯥꯡꯁꯤ ꯃꯥꯂꯦꯝ ꯊꯣꯉꯥꯝꯁꯦ ꯑꯩꯈꯣꯏꯒꯤ ꯏꯝꯐꯥꯜ ꯄꯨꯂꯤꯁꯅ ꯐꯥꯔꯒ ꯄꯨꯡ 1 ꯍꯦꯟꯅ ꯃꯥꯁꯦ ꯗꯤꯜ ꯇꯧꯔꯒꯁꯨ ꯑꯩꯈꯣꯏ ꯊꯝꯈ꯭ꯔꯦ꯫ ꯑꯩꯈꯣꯏ ꯀꯥꯔ ꯃꯅꯨꯡꯗ ꯐꯝꯍꯜꯂꯒ ꯑꯩꯈꯣꯏ ꯐꯥꯕ ꯂꯝꯕꯤꯗ ꯊꯠꯇꯨꯅ ꯊꯝꯕ꯫ ꯑꯩꯈꯣꯏꯒꯤ ꯐ꯭ꯔꯤ ꯃꯨꯚꯃꯦꯟ ꯐꯪꯉꯦ, ꯆꯠꯄ ꯌꯥꯔꯦ, ꯃꯩꯇꯩ ꯃꯆꯥꯅ ꯀꯤꯕꯩ ꯆꯠꯆꯗꯕꯅꯤ ꯍꯥꯏꯔꯀꯥꯟꯗ ꯄꯤꯁꯀꯤ ꯈꯣꯡꯆꯠ ꯄꯨꯕ ꯃꯥꯂꯦꯝ ꯊꯣꯉꯥꯝ ꯁꯥꯏꯀ꯭ꯂꯤꯁꯅ ꯁꯨꯝꯅ ꯆꯠꯄ ꯃꯇꯝꯗ ꯄꯨꯂꯤꯁꯇꯒꯤ ꯐꯖꯗꯕ ꯈꯣꯜꯂꯩ ꯈꯣꯟꯗꯥ ꯊꯣꯛꯂꯛꯄ ꯑꯃꯗꯤ ꯃꯍꯥꯛꯅ ꯄꯦꯟꯗꯕꯒꯤ ꯄꯤꯁ ꯐꯪꯉꯦ ꯍꯥꯏꯔꯕꯅꯤꯅ, ꯃꯨꯚꯃꯦꯟ ꯌꯥꯔꯦ ꯍꯥꯏꯔꯕꯅꯤꯅ, ꯑꯩꯈꯣꯏꯒꯤ ꯑꯣꯅꯔꯦꯕꯜ ꯆꯤꯐ ꯃꯤꯅꯤꯁꯇꯔꯗ ꯂꯝꯊꯥꯕꯤꯌꯨ ꯍꯥꯏꯅ ꯐ꯭ꯂꯦꯒ ꯑꯣꯐ ꯇꯧꯍꯟꯒꯅꯤ ꯍꯥꯏꯅ ꯉꯔꯥꯡ ꯑꯁꯤ ꯃꯥꯂꯦꯝ ꯊꯣꯉꯥꯝꯅ ꯆꯤꯐ ꯃꯤꯅꯤꯁꯇꯔ ꯇꯝꯅ ꯂꯥꯛꯄ ꯃꯇꯝꯗ ꯑꯩꯈꯣꯏ ꯄꯨꯂꯤꯁꯅꯁꯨ ꯊꯠꯄ ꯂꯩꯈ꯭ꯔꯦ꯫ ꯑꯣꯖꯥ, ꯃꯁꯤ ꯑꯔꯣꯏꯕ ꯑꯣꯏꯅ ꯀꯃꯥꯏꯅ ꯊꯝꯕꯤꯅꯤꯡꯉꯤ? ꯑꯩꯈꯣꯏꯒꯤ ꯐ꯭ꯔꯤ ꯃꯨꯚꯃꯦꯟ ꯐꯪꯉꯦ ꯍꯥꯏꯔꯀꯥꯟꯗ ꯃꯍꯥꯛꯅ ꯁꯥꯏꯀꯜ ꯊꯧꯔ ꯆꯠꯄ ꯃꯇꯝꯗ ꯑꯩꯈꯣꯏꯒꯤ ꯄꯨꯂꯤꯁꯅ ꯌꯥꯔꯣꯏꯗꯤ ꯌꯥꯔꯣꯏ ꯍꯥꯏꯕꯒꯤ ꯈꯣꯜꯂꯥꯎ ꯁꯤꯖꯤꯟꯅꯕ ꯀꯩꯗꯧꯕꯁꯦ ꯑꯩꯈꯣꯏ ꯃꯌꯥꯝꯅꯁꯨ ꯂꯣꯏꯅꯃꯛ ꯎꯔꯦ, ꯈꯪꯉꯦ꯫ ꯑꯗꯨꯕꯨ ꯑꯔꯣꯏꯕ ꯑꯣꯏꯅ ꯃꯁꯤ ꯀꯃꯥꯏꯅ ꯌꯦꯡꯕꯤꯅꯤꯡꯉꯤ, ꯑꯣꯖꯥ? ꯉꯁꯥꯏꯒꯤ ꯑꯩꯅ ꯍꯥꯏꯖꯕꯗꯨꯅꯦꯕꯀꯣ꯫ ꯀꯥꯡꯄꯣꯛꯄꯤ ꯂꯝꯕꯤꯗ ꯆꯠꯂꯤꯕ ꯏꯟꯗꯤꯕꯤꯖꯨꯋꯦꯜ ꯃꯩꯇꯩꯁꯤꯡꯁꯤ ꯁꯤꯐꯥꯏꯒꯤ ꯀꯦꯁꯄꯔ ꯇꯣꯡꯉ ꯆꯠꯂꯦ ꯍꯥꯏꯕꯁꯦ ꯒꯚꯔꯟꯃꯦꯟꯁꯦ ꯈꯪꯉꯤꯅꯦꯕ꯫ ꯑꯗꯨꯕꯨ ꯆꯦꯛ ꯅꯨꯡ ꯂꯩꯇ꯭ꯔꯦ ꯍꯥꯏꯕꯗꯨꯃꯗꯤ ꯆꯨꯝꯃꯝꯕ ꯌꯥꯏ꯫ ꯆꯦꯛ ꯅꯨꯡ ꯍꯥꯏꯗꯤ ꯊꯥꯏꯅ ꯂꯥꯟ ꯑꯍꯥꯟꯕ ꯃꯌꯥꯝ ꯈꯠꯅꯔꯛꯄ ꯃꯇꯝꯗ, ꯀꯨꯀꯤ ꯅꯨꯄꯤ ꯑꯉꯥꯡ ꯃꯌꯥꯝ ꯊꯣꯛꯂꯛꯇꯅ, ꯅꯨꯄꯥ ꯃꯆꯥꯁꯤꯡ ꯊꯣꯛꯂꯛꯇꯅ, ꯅꯣꯡꯃꯩ ꯄꯥꯏꯗꯅ ꯂꯝꯕꯤ ꯃꯄꯥꯟꯗ ꯊꯠꯂꯒ ꯃꯩꯇꯩ ꯌꯥꯎꯕ꯭ꯔꯥ ꯑꯥꯙꯥꯔ ꯀꯥꯔꯗꯀ ꯆꯦꯛ ꯇꯧꯕꯗꯨ ꯇꯧꯗ꯭ꯔꯦ ꯍꯥꯏꯕꯗꯨꯗꯤ, ꯑꯗꯨꯗꯤ ꯐꯦꯛꯅꯦ, ꯑꯗꯨꯗꯤ ꯆꯨꯝꯃꯦ꯫ ꯆꯤꯐ ꯃꯤꯅꯤꯁꯇꯔꯕꯨ ꯑꯗꯨꯒꯤꯗꯃꯛ, ꯑꯗꯨꯐꯥꯎ ꯌꯧꯅ ꯄꯨꯔꯛꯄꯩꯗꯃꯛ BJPꯒꯤ ꯍꯥꯟꯅꯒꯤ ꯒꯚꯔꯟꯃꯦꯟ ꯑꯃꯗꯤ ꯍꯧꯖꯤꯛ ꯄꯥꯜꯂꯤꯁꯦ ꯑꯩꯈꯣꯏꯅ ꯑꯦꯄ꯭ꯔꯤꯁꯤꯌꯦꯠ ꯇꯧꯐꯝ ꯊꯣꯛꯑꯦ꯫ ꯇꯧꯕꯇꯕꯨ ꯉꯁꯥꯏꯒꯤ ꯃꯗꯨꯗꯒꯤ ꯍꯦꯟꯗꯣꯛꯇꯅ, ꯑꯩꯈꯣꯏꯅ ꯀꯤꯕꯒꯤ, ꯅꯣꯏꯅ ꯀꯤꯗꯕꯩ ꯆꯠꯆꯗꯕꯅꯦ ꯍꯥꯏꯕꯗꯨꯗꯤ, ꯑꯗꯨꯗꯤ, ꯑꯗꯨꯐꯥꯎꯗꯤ ꯑꯣꯅꯔꯦꯕꯜ ꯆꯤꯐ ꯃꯤꯅꯤꯁꯇꯔ ꯑꯃ ꯑꯣꯏꯅ ꯃꯗꯨꯒꯨꯝꯕ ꯁ꯭ꯇꯦꯠꯃꯦꯟꯗꯣ ꯊꯣꯛꯍꯟꯅꯤꯡꯗꯦꯕ꯫ ꯍꯌꯦꯡ ꯃꯥꯅ ꯖꯤꯔꯤ ꯆꯠꯄꯒꯤ ꯈꯣꯡꯆꯠꯁꯦ ꯃꯈꯥꯗ ꯆꯠꯄ ꯃꯇꯝꯗ ꯁꯤꯗꯩꯗ ꯃꯥꯒꯤ ꯍꯌꯦꯡ ꯌꯦꯡ ꯇꯥꯕꯅꯦꯕ꯫ ꯑꯩꯈꯣꯏ ꯅꯍꯥꯟꯒꯤ ꯀꯨꯀꯤꯖꯣꯒ ꯋꯥꯔꯤ ꯁꯥꯟꯅꯕꯗꯨꯁꯨ ꯑꯩꯈꯣꯏ ꯋꯥꯈꯜꯗꯗꯤ ꯀꯃꯥꯏꯅ ꯂꯩꯔꯝꯒꯦꯗ ꯃꯥꯒ ꯎꯅꯔꯕꯅꯤꯅ ꯃꯥ ꯀꯥꯡꯄꯣꯛꯄꯤ ꯂꯝꯕꯤꯁꯦ ꯆꯠꯄ ꯌꯥꯏ ꯍꯥꯏꯕꯁꯦ ꯂꯤꯗꯔ ꯑꯃꯅ ꯅꯠꯇ꯭ꯔꯒ ꯀꯨꯀꯤ ꯀꯥꯡꯕꯨꯒ ꯑꯩꯈꯣꯏꯒ ꯏꯗꯔ CSO ꯃꯁꯦꯟ ꯑꯣꯏꯔꯁꯨ ꯆꯠꯃꯤꯟꯅꯕ ꯑꯃ, ꯅꯍꯥꯟꯋꯥꯏ ꯅꯥꯒꯥꯅ UNCꯅ ꯀꯨꯏꯅ ꯕ꯭ꯂꯣꯀꯦꯠ ꯇꯧꯕ ꯃꯇꯝꯗꯨꯗ ꯑꯩꯈꯣꯏꯒꯤ ꯂꯨꯞ ꯃꯌꯥꯝꯁꯤꯅ ꯆꯠꯂꯒ ꯃꯗꯨꯒꯤ ꯕ꯭ꯂꯣꯀꯦꯠꯇꯣ ꯁꯞꯄꯣꯔꯠ ꯇꯧꯒꯅꯨ ꯈꯣꯠꯀꯅꯨ ꯇꯧꯅꯒꯨꯝꯁꯤ ꯀꯥꯏꯅ ꯆꯠꯂꯒ ꯋꯥꯔꯤ ꯁꯥꯔꯨꯕ ꯂꯩꯌꯦꯕ꯫ ꯍꯟꯗꯛꯀꯤꯁꯤꯅ ꯑꯥꯔꯝ ꯀꯣꯟꯐ꯭ꯂꯤꯛ ꯑꯣꯏꯔꯕꯅꯤꯅ, ꯅꯣꯡꯃꯩ ꯄꯥꯏꯅꯕꯅꯤꯅ ꯍꯦꯛ ꯆꯪꯁꯤꯜꯂꯒ ꯇꯧꯔꯨꯕꯗꯣ CSO ꯃꯁꯦꯟꯗꯁꯨ ꯅꯨꯡꯉꯥꯏꯇꯕ, ꯑꯩꯈꯣꯏ ꯃꯔꯨ ꯑꯣꯏꯅ ꯅꯣꯡꯃꯩ ꯄꯥꯏꯔ ꯆꯠꯄ ꯅꯠꯇꯕꯅꯤꯅ, ꯃꯣꯏꯒꯤꯗꯤ ꯅꯣꯡꯃꯩ ꯄꯥꯏꯔ ꯉꯥꯛꯇꯅꯤ ꯊꯣꯛꯂꯛꯀꯗꯣꯏꯁꯦ꯫ ꯃꯗꯨꯒꯤ ꯋꯥꯔꯤ ꯁꯥꯟꯅꯕꯒꯤ ꯁ꯭ꯇꯦꯖꯇꯣ ꯅꯨꯡꯉꯥꯏꯇꯕ ꯑꯃꯗꯤ ꯂꯩꯕ ꯍꯥꯏꯇꯥꯔꯦꯀꯣ꯫ ꯃꯗꯨꯅ ꯃꯔꯝ ꯑꯣꯏꯔꯀꯥꯟꯗ ꯑꯣꯅꯔꯦꯕꯜ ꯆꯤꯐ ꯃꯤꯅꯤꯁꯇꯔꯒꯤ ꯑꯗꯨꯒꯨꯝꯕ ꯁ꯭ꯇꯦꯠꯃꯦꯟꯗꯨꯗꯤ ꯃꯤꯅ ꯂꯥꯛꯆꯈꯤꯗꯧꯕ ꯁ꯭ꯇꯦꯠꯃꯦꯟꯗꯣ ꯊꯣꯛꯍꯟꯅꯤꯡꯗꯕ ꯍꯥꯏꯇꯥꯔꯦ꯫ ꯁꯤꯃ ꯂꯩꯔꯦ꯫ ꯑꯗꯒꯤ ꯑꯅꯤꯁꯨꯕꯗ ꯃꯥꯂꯦꯝ ꯊꯣꯉꯥꯝꯒꯤ ꯊꯧꯅꯥꯁꯤ ꯊꯥꯒꯠꯂꯤꯀꯣ꯫ ꯃꯥꯒꯤ ꯃꯊꯧꯅꯥꯁꯤ ꯊꯥꯒꯠꯂꯤ꯫ ꯄꯤꯁ ꯄꯨꯔꯛꯅꯕ ꯍꯣꯠꯅꯕꯗ ꯑꯦꯅꯤꯕꯗꯤ ꯏꯟꯗꯤꯕꯤꯖꯨꯋꯦꯜꯅ ꯑꯦꯅꯤꯊꯤꯡ ꯇꯧꯔꯛꯄꯁꯦ ꯑꯩꯈꯣꯏ ꯁꯞꯄꯣꯔꯠ ꯇꯧꯐꯝ ꯊꯣꯛꯏ꯫ ꯇꯧꯕꯇꯕꯨ ꯉꯁꯥꯏꯒꯤ ꯄꯤꯁꯀꯤ ꯅꯃꯥꯗ ꯃꯤ ꯄ꯭ꯔꯣꯚꯣꯛ ꯇꯧꯔꯛꯀꯗꯕ ꯑꯣꯏꯇꯥꯔꯗꯤ, ꯄ꯭ꯔꯣꯚꯣꯛ ꯇꯧꯕ ꯍꯥꯏꯗꯤ ꯍꯧꯖꯤꯛ ꯀꯩꯅꯣꯗ ꯑꯩꯈꯣꯏꯅ ꯃꯥꯂꯦꯝ ꯊꯣꯉꯥꯝꯅ ꯀꯥꯡꯄꯣꯛꯄꯤ ꯐꯥꯎꯔ ꯆꯠꯀꯅꯦꯅ ꯍꯥꯏꯔꯛꯑꯀꯥꯟꯗ ꯁꯣꯝꯗ ꯀꯨꯀꯤ ꯀꯥꯡꯕꯨꯗꯣ ꯂꯣꯏ ꯍꯧꯒꯠꯂꯒ ꯉꯥꯏꯔ ꯂꯩꯔꯒ "ꯂꯥꯛꯇ ꯂꯥꯛꯑꯣ ꯅꯪ" ꯀꯥꯏꯅ ꯑꯗꯨꯒꯤ ꯀꯟꯗꯤꯁꯟꯗꯨꯗ ꯇꯧꯅꯔꯒꯗꯤ ꯃꯗꯨꯁꯨ ꯑꯩꯈꯣꯏ ꯈꯔꯁꯨ ꯈꯟꯊꯕ ꯑꯃ ꯆꯪꯉꯦꯕ꯫ ꯑꯩꯈꯣꯏꯅ ꯍꯣꯠꯅꯔꯤꯕ ꯄꯤꯁꯀꯤ ꯄ꯭ꯔꯣꯁꯦꯁ, ꯀꯣꯀꯣꯃꯤꯁꯨ ꯇꯧꯕ ꯌꯥꯏꯑꯕ, ꯌꯥꯝ ꯁꯦꯡꯅ ꯍꯥꯏꯔꯕꯗ UCMꯁꯨ ꯇꯧꯕ ꯌꯥꯏꯑꯕ꯫ ꯑꯩꯈꯣꯏꯅ ꯑꯩꯈꯣꯏꯒꯤ ꯇꯤꯝ ꯑꯃ ꯍꯌꯦꯡ ꯀꯥꯡꯄꯣꯛꯄꯤ ꯆꯠꯀꯅꯤ, ꯅꯣꯏ CSOꯁꯤꯡꯗꯣ ꯑꯣꯄꯟ ꯗꯤꯁꯀꯁꯟ ꯑꯃ ꯅꯣꯏ ꯀꯥꯡꯄꯣꯛꯄꯤ ꯂꯝꯄꯥꯛꯇꯨꯗ ꯂꯦꯞꯄ ꯇꯧꯃꯤꯟꯅꯁꯦ ꯍꯥꯏꯔꯗꯤ, ꯑꯩꯈꯣꯏꯅ ꯂꯥꯎꯊꯣꯛꯎ ꯇꯥꯔꯗꯤ ꯃꯣꯏ ꯑꯁꯣꯝꯗꯩ ꯀ꯭ꯔꯣꯁ ꯔꯤꯌꯦꯛꯁꯟ ꯂꯥꯛꯄ ꯍꯥꯏꯁꯦ ꯃꯁꯥꯅ ꯇꯥꯕꯅꯦꯕ꯫ ꯑꯗꯨꯅ ꯁꯤꯒꯤ ꯃꯔꯝꯁꯤꯅꯅꯦꯕ ꯃꯤꯅ, ꯃꯤꯒꯤ ꯀꯥꯡꯕꯨꯁꯤꯅ ꯍꯟꯖꯟ ꯍꯟꯖꯟ ꯊꯣꯛꯂꯛꯑꯒ ꯑꯩꯈꯣꯏꯗ ꯕꯐꯔ ꯖꯣꯟꯒꯤ ꯃꯇꯥꯡꯗ ꯁꯨꯝ ꯉꯥꯡꯉꯛꯄ, ꯑꯗꯒꯤ ꯂꯩꯗꯅꯀꯣ, ꯑꯩꯈꯣꯏꯗ ꯃꯤꯅ ꯅꯝꯐꯨꯗ ꯁꯦꯟꯁꯁ ꯇꯧꯗꯣꯏꯒꯤ ꯍꯣꯠꯅꯔꯛꯄ, ꯑꯗꯒꯤ ꯁꯤꯐꯥꯏ ꯃꯌꯥꯝꯅ ꯁꯤꯒꯨꯝꯕ ꯄ꯭ꯔꯣꯚꯣꯀꯦꯇꯤꯞ ꯑꯣꯏꯕ ꯃꯑꯣꯡ ꯂꯩꯕ ꯀꯥꯟꯗ ꯑꯩꯈꯣꯏꯅ ꯍꯦꯛ ꯆꯪꯉꯒ ꯊꯕꯛ ꯑꯃ ꯇꯧꯒꯦ ꯇꯧꯕ ꯀꯥꯟꯗ, ꯅꯠꯇ꯭ꯔꯒ MLA ꯑꯃꯅ ꯆꯪꯒꯦ ꯇꯧꯕ ꯀꯥꯟꯗ ꯍꯦꯛ ꯑꯄꯟꯕ ꯁꯤꯐꯥꯏꯈꯩꯅ ꯃꯣꯏꯒꯤ ꯂꯦꯚꯦꯜꯗꯒꯤ ꯄꯤꯖꯔꯛꯏꯁꯦ ꯁꯤꯒꯨꯝꯕꯅꯅꯦꯕ꯫ ꯑꯗꯨꯅ ꯄꯤꯁꯁꯤ ꯄꯨꯔꯛꯅꯕ ꯍꯣꯠꯅꯕꯗ ꯒꯚꯔꯟꯃꯦꯟꯗ ꯄ꯭ꯔꯦꯁꯔ ꯇꯧꯕꯁꯦ, ꯒꯚꯔꯟꯃꯦꯟꯗ ꯄ꯭ꯔꯦꯁꯔ ꯇꯧꯕ ꯃꯇꯝꯗ ꯉꯁꯥꯏꯒꯤ ꯄꯕ꯭ꯂꯤꯛꯀꯤ ꯑꯞꯔꯥꯏꯖꯤꯡ ꯂꯥꯛꯇꯅꯕ, ꯍꯥꯏꯕꯗꯤ ꯀꯝꯃꯨꯅꯤꯇꯤ ꯃꯁꯦꯟꯒꯤ ꯃꯔꯛꯇ ꯑꯞꯔꯥꯏꯖꯤꯡ ꯂꯥꯛꯇꯅꯕ ꯃꯑꯣꯡꯗ ꯇꯧꯔꯒꯗꯤ ꯍꯦꯟꯅ ꯑꯦꯗꯚꯥꯟꯇꯦꯖ ꯂꯧꯒꯅꯤ ꯍꯥꯏꯅ, ꯐꯪꯒꯅꯤ ꯍꯥꯏꯅ ꯑꯩ ꯁꯨꯃꯥꯏꯅ ꯊꯝꯖꯒꯦꯕꯀꯣ꯫ ꯑꯗꯨꯕꯨ ꯊꯧꯅꯥꯗꯨꯗꯤ ꯌꯥꯝ ꯊꯥꯒꯠꯂꯦ ꯍꯥꯏꯇꯥꯔꯦꯀꯣ꯫ ꯊꯧꯅꯥ ꯌꯥꯝ ꯂꯩꯅ ꯇꯧꯏ, ꯃꯊꯟꯇ ꯑꯣꯏꯇꯥꯔꯁꯨ ꯌꯥꯝ ꯂꯩꯅ ꯇꯧꯏ꯫ ꯃꯗꯨꯒꯤ ꯑꯦꯄ꯭ꯔꯤꯁꯤꯌꯦꯁꯟꯗꯨꯗꯤ ꯐꯣꯔꯦꯚꯔ ꯃꯇꯝꯁꯤꯅ ꯂꯩꯔꯤꯕ ꯃꯅꯨꯡꯁꯤꯗ ꯑꯗꯨꯝ ꯂꯩꯒꯅꯤ꯫ ꯇꯧꯕꯇꯕꯨ ꯑꯦꯅꯤ ꯊꯕꯛ ꯇꯧꯕ ꯃꯇꯝꯗ ꯁꯥꯏꯠ ꯑꯅꯤꯗꯨ ꯌꯦꯡꯉꯒ ꯑꯩꯅ ꯇꯧꯔꯤ ꯊꯕꯛꯁꯤꯅ ꯃꯤꯉꯣꯟꯗ ꯄ꯭ꯔꯣꯚꯣꯛ ꯇꯧꯈꯤꯗ꯭ꯔꯥ, ꯁꯔꯀꯥꯔꯅ ꯂꯧꯔꯛꯏꯕ ꯁ꯭ꯇꯦꯞ, CSO ꯃꯌꯥꯝꯅ ꯂꯧꯔꯤꯕ, ꯋꯥꯔꯤ ꯁꯥꯟꯅꯔꯤꯕ ꯃꯌꯥꯝꯁꯤꯒꯤ ꯃꯔꯛꯇ ꯑꯩꯒꯤ ꯁ꯭ꯇꯦꯞ ꯑꯃꯁꯤꯅ ꯑꯃꯨꯛ ꯍꯥꯟꯅꯒꯤ ꯀꯟꯗꯤꯁꯟꯗ ꯍꯧꯒꯠꯂꯛꯀꯗ꯭ꯔꯥ, ꯍꯟꯖꯤꯜꯂꯛꯀꯗ꯭ꯔꯥ ꯍꯥꯏꯕꯁꯨ ꯈꯤꯇꯪꯗꯤ ꯈꯟꯊꯕꯗꯤ ꯆꯨꯝꯕ꯭ꯔꯥ ꯍꯥꯏꯕꯁꯦ ꯑꯩ ꯁꯨꯃꯥꯏꯅ ꯊꯝꯖꯒꯦ꯫ ꯌꯥꯝꯅ ꯃꯔꯤꯛ ꯆꯨꯝꯕ ꯋꯥꯐꯝꯅꯤ ꯑꯣꯖꯥ, ꯂꯣꯏꯁꯤꯜꯂꯛꯄꯗ ꯊꯝꯕꯤꯔꯤꯕ ꯋꯥꯐꯝꯁꯦ꯫ ꯊꯥꯒꯠꯆꯔꯤ ꯑꯣꯖꯥ꯫ ꯑꯣꯖꯥ꯫